ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯏꯁꯪ ꯀꯥꯔꯕ ꯊꯃꯣꯏ 34ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯇꯁꯦꯡꯕꯒꯤꯗꯤ ꯂꯩꯃꯅ ꯃꯆꯥꯅ ꯑꯗꯨꯝꯅ ꯃꯐꯝ ꯈꯪꯕ ꯑꯃꯗ ꯂꯩꯈꯤꯕꯗꯨ ꯄꯥꯝꯂꯤꯕꯅꯤ꯫ ꯃꯁꯥꯅꯒ ꯁꯣꯟꯖꯤꯜꯂꯛꯄꯗꯨꯗ ꯋꯥꯈꯜ ꯖꯥꯠ ꯖꯥꯠ ꯌꯥꯝ ꯈꯜꯂꯤꯕꯅꯤ꯫ ꯑꯉꯥꯡꯅꯤ, ꯆꯍꯤ ꯃꯇꯥꯡ ꯆꯥꯗ꯭ꯔꯤ ꯍꯥꯏꯕ ꯈꯪꯉꯕꯁꯨ, ꯃꯥꯅ ꯍꯧꯖꯤꯛ ꯂꯩꯔꯤꯕ ꯐꯤꯕꯝꯗꯨꯗꯗꯤ ꯃꯥꯗꯤ ꯑꯃꯔꯣꯝꯗ ꯋꯥꯈꯜ ꯌꯥꯝꯅ ꯅꯨꯡꯉꯥꯏꯔꯤꯕꯅꯤ꯫ ꯑꯅꯛꯄ ꯈꯪꯅ ꯆꯥꯟꯅꯕꯁꯤꯡꯗ ꯍꯪꯕꯗ ꯅꯨꯄꯥ ꯃꯌꯨꯝꯗꯨꯒꯤ ꯃꯇꯥꯡꯗ ꯊꯥꯒꯠꯇꯨꯅ ꯍꯥꯏꯅꯔꯛꯂꯤꯕ ꯃꯌꯥꯝꯗꯨꯗ ꯇꯥꯕꯗ ꯏꯅꯨꯡꯗ ꯅꯨꯡꯉꯥꯏꯖꯈ꯭ꯔꯕꯅꯤ꯫ ꯌꯨꯍꯦꯟꯗꯤ ꯂꯩꯃꯒ ꯈꯔ ꯈꯦꯠꯅꯔꯦ꯫ ꯃꯆꯟꯕ ꯃꯤ ꯑꯃ ꯑꯣꯏꯅꯕ ꯁꯦꯝꯅꯤꯡꯕꯅꯤ ꯃꯥꯗꯤ꯫ ꯍꯌꯦꯡ ꯃꯤꯒꯤ ꯃꯌꯨꯝꯗ ꯂꯩꯈꯤꯕꯗ ꯃꯤꯊꯣꯏ ꯃꯤꯍꯦꯟꯕꯤ ꯑꯃ ꯑꯣꯏꯅ ꯊꯝꯅꯤꯡꯕꯅꯤ꯫ ꯑꯗꯨꯕꯨ ꯃꯗꯨꯃꯛꯇꯤ ꯑꯣꯏꯗ꯭ꯔꯦ꯫ ꯃꯗꯣꯝꯆꯥꯅ ꯂꯨꯍꯣꯡꯕꯗꯨ ꯍꯣꯡꯅꯤꯡꯕꯒꯤ ꯋꯥ ꯑꯃ ꯍꯥꯏꯕꯗꯨꯗ ꯌꯨꯍꯦꯟꯗꯨ ꯌꯩꯊꯠꯄꯁꯨ ꯉꯝꯗ꯭ꯔꯦ꯫ ꯁꯦꯜ ꯊꯨꯝ, ꯁꯅꯥ ꯂꯤꯛꯀꯣꯟ ꯄꯨꯊꯣꯛꯇꯨꯅ ꯄꯤꯔꯕꯗꯨꯗꯗꯤ ꯃꯥꯒꯤꯁꯨ ꯑꯇꯣꯞꯄ ꯂꯝꯕꯤ ꯑꯃ ꯅꯥꯊꯩꯅꯕ ꯂꯩꯇ꯭ꯔꯦ꯫ ꯑꯗꯨꯅ ꯃꯥꯁꯨ ꯂꯨꯍꯣꯡꯕꯗꯨꯗ ꯌꯥꯕꯗ ꯇꯥꯔꯦ꯫ ꯊꯣꯛꯈꯤꯕ ꯊꯧꯗꯣꯛꯇꯨꯗ ꯃꯆꯟꯕ ꯃꯥꯅ ꯋꯥꯔꯧꯕ, ꯄꯦꯟꯗꯕ, ꯅꯨꯡꯉꯥꯏꯇꯕ ꯑꯃꯠꯇ ꯂꯩꯇꯦ꯫ ꯃꯗꯣꯝꯆꯥꯅ ꯍꯥꯏꯕꯁꯨ ꯍꯥꯏꯕꯅꯤ, ꯐꯔꯦ ꯍꯥꯏꯅ ꯈꯟꯗꯣꯛꯂꯦ꯫ ꯂꯨꯍꯣꯡꯕꯗ ꯃꯥꯁꯨ ꯌꯥꯔꯒꯦ ꯍꯥꯏꯅ ꯌꯨꯍꯦꯟꯁꯨ ꯃꯕꯨꯛꯅꯤꯡꯗ ꯂꯦꯞꯂꯦ꯫ ꯁꯅꯥꯕ ꯊꯤꯜꯂꯝꯗꯥꯏꯒꯤ ꯏꯃꯨꯡꯗ ꯑꯃꯨꯛꯇꯣꯏꯕ ꯀꯣꯏꯔꯥꯡꯅꯤ ꯂꯥꯡꯂꯤꯕꯗꯣ꯫ ꯑꯃꯅ ꯐꯤ ꯑꯃ ꯄꯨꯔꯛꯅꯤ, ꯑꯃꯅ ꯂꯤꯛ ꯄꯨꯔꯛꯀꯅꯤ, ꯑꯃꯅ ꯁꯅꯥ ꯄꯨꯔꯛꯀꯅꯤ꯫ ꯃꯥꯒꯤꯅ ꯐꯖꯩ, ꯃꯥꯒꯤꯅ ꯄꯛꯆꯩ ꯍꯥꯏꯗꯅ ꯃꯈꯜ ꯃꯈꯜ ꯃꯌꯥꯝ ꯃꯔꯛꯇꯨꯗꯒꯤ ꯈꯜꯂꯤꯕꯅꯤ꯫ ꯁꯅꯥꯗꯤ ꯋꯥꯒ ꯉꯥꯡꯖꯕ ꯅꯠꯇꯦ, ꯃꯅꯥꯛꯇꯨꯗ ꯇꯧꯔꯔꯤꯕ ꯃꯌꯥꯝꯗꯨꯅ ꯀꯣꯛ ꯑꯃ ꯑꯗꯨꯝ ꯉꯥꯎꯔꯕꯅꯤ ꯃꯥꯗꯤ꯫ ꯀꯦꯕ ꯀꯩꯗꯧꯕ ꯂꯣꯏꯔꯛꯄꯗ ꯄꯨꯡ 3 ꯈꯔ ꯍꯦꯜꯂꯤ꯫ ꯂꯝ ꯂꯥꯞꯄꯤ, ꯉꯟꯇꯥ ꯆꯠꯁꯦ ꯍꯥꯏꯗꯅ ꯍꯥꯏꯅꯕꯅꯤ꯫ ꯂꯦꯟꯊꯣꯏꯅ ꯇꯧꯗꯨꯅ ꯃꯃꯧꯕꯨ ꯂꯥꯏꯅꯤꯡꯊꯧ ꯂꯥꯏꯃꯔꯦꯜ ꯈꯨꯔꯨꯝꯍꯜꯂꯝꯂꯒ ꯀꯥꯗ ꯂꯩꯈꯤꯕ ꯉꯝꯕꯒꯤ ꯃꯅꯥꯛꯇ ꯆꯠꯂꯨꯈꯤꯒꯦ ꯍꯥꯏꯔꯝꯃꯨ ꯍꯥꯏꯗꯅ ꯊꯥꯖꯤꯜꯂꯛꯂꯤ꯫ ꯁꯅꯥꯅ ꯉꯝꯕꯒꯤ ꯀꯥꯗ ꯆꯪꯂꯛꯄꯗ ꯉꯝꯕꯗꯨ ꯊꯣꯡꯅꯥꯎꯗ ꯃꯉꯛꯇ ꯂꯩꯊꯣꯛꯇꯨꯅ ꯃꯈꯥꯗ ꯌꯦꯡꯗꯨꯅ ꯂꯩꯔꯝꯃꯤ꯫ ꯃꯤ ꯆꯪꯉꯛꯄꯒꯤ ꯃꯈꯣꯜꯗꯨꯗ ꯃꯃꯥꯏ ꯂꯩꯊꯣꯛꯇꯨꯅ ꯌꯦꯡꯂꯛꯄꯗ ꯁꯅꯥꯅ ꯃꯤꯇꯩ ꯅꯨꯄꯤ ꯑꯃꯒꯤ ꯆꯞ ꯆꯥꯕꯤ ꯐꯤꯖꯣꯜꯗ ꯅꯤꯡꯊꯤꯅ ꯀꯦꯔꯒ ꯃꯥꯒꯤ ꯃꯤꯠꯃꯥꯡꯗ ꯃꯄꯨꯡ ꯃꯔꯩ ꯐꯥꯔꯕꯤ ꯅꯨꯄꯤ ꯑꯃ ꯑꯣꯏꯅ ꯂꯦꯞꯂꯝꯕꯗꯨ ꯎꯕꯗ ꯁꯣꯔ ꯍꯣꯟꯕ ꯉꯥꯏꯍꯥꯛꯇꯤ ꯀꯥꯎꯔꯨꯔꯦ꯫ ꯁꯅꯥꯅ ꯆꯪꯁꯤꯜꯂꯛꯇꯨꯅ ꯃꯥꯒꯤ ꯈꯣꯡ ꯁꯣꯛꯅ ꯈꯨꯔꯨꯝꯃꯛꯄꯗꯨꯗ ꯋꯥꯈꯜ ꯂꯥꯡꯂꯤꯉꯝꯕꯗꯣ꯫ "ꯑꯩ ꯑꯃꯨꯛ ꯆꯠꯂꯨꯈꯤꯒꯦ꯫" ꯉꯝꯕꯅ ꯂꯦꯡꯖꯨꯝ ꯑꯅꯤꯗꯨ ꯄꯥꯏꯗꯨꯅ ꯍꯧꯒꯠꯄꯤꯔꯛꯂꯤ꯫ ꯑꯗꯨꯒ ꯃꯤꯠꯃꯥꯡꯗ ꯊꯝꯗꯨꯅ ꯃꯃꯤꯠꯇꯨ ꯄꯦꯟꯅ ꯑꯃꯨꯛꯇꯪ ꯌꯦꯡꯂꯛꯂꯤ꯫ ꯃꯥꯒꯤ ꯃꯑꯣꯡꯗꯨꯗ ꯁꯅꯥꯗꯤ ꯏꯀꯥꯏꯔꯗꯨꯅ ꯈꯖꯥꯏꯗ ꯇꯥꯔꯛꯂꯤꯕ ꯁꯝ ꯈꯔꯗꯨ ꯀꯣꯠꯈꯠꯇꯨꯅ ꯅꯥꯔꯨꯝꯗ ꯌꯦꯞꯁꯤꯟꯅꯕ ꯍꯣꯠꯅꯔꯤꯕꯗꯨ ꯎꯔꯒ ꯉꯝꯕ ꯃꯥꯒꯤ ꯊꯃꯣꯏꯗꯤ ꯍꯦꯟꯅ ꯏꯊꯛ ꯍꯧꯍꯜꯂꯤ꯫ "ꯆꯠꯈ꯭ꯔꯅꯨꯗꯅ, ꯑꯩꯒ ꯑꯗꯨꯝ ꯂꯩꯔꯁꯤ꯫ ꯑꯩ ꯅꯪꯅ ꯁꯨꯃꯥꯏꯅ ꯆꯠꯍꯟꯈꯤꯕꯁꯦ ꯉꯝꯗꯧ ꯃꯥꯟꯗ꯭ꯔꯤꯕꯣ?" ꯏꯀꯥꯏꯔ ꯃꯃꯥꯏꯊꯣꯡꯗꯨ ꯍꯟꯖꯤꯜꯂꯒ ꯁꯅꯥꯗꯨ ꯁꯨꯛꯂꯞꯅ ꯌꯦꯡꯂꯛꯂꯤ꯫ ꯉꯝꯕꯁꯨ ꯅꯣꯛꯂꯗꯨꯅ ꯃꯥꯒꯤ ꯍꯧꯅꯕꯤ ꯂꯛꯅꯔꯛꯂꯤ꯫ "ꯅꯠꯇꯦ, ꯁꯨꯃꯥꯏꯅ ꯇꯞ ꯇꯥꯏꯅ ꯀꯦꯔꯒ ꯊꯥꯈ꯭ꯔꯗꯤ ꯅꯣꯏ ꯏꯟꯗꯣꯝꯆꯥꯅꯅꯦ, ꯏꯆꯥꯅꯨꯄꯤ ꯑꯉꯥꯡꯁꯦ ꯆꯍꯤ ꯃꯇꯥꯡ ꯆꯥꯗꯅ ꯇꯞ ꯇꯥꯏ ꯀꯦꯁꯤꯜꯂꯛꯑꯦꯅ ꯑꯩꯈꯣꯏ ꯃꯥꯗꯅꯦ ꯆꯩꯔꯛꯑꯗꯤ ꯀꯃꯥꯏꯅ ꯇꯧꯅꯤ? ꯑꯗꯨꯅ ꯆꯠꯀꯦ ꯍꯥꯏꯔꯒ ꯉꯔꯥꯡ ꯑꯩꯅ ꯅꯪ ꯁꯤꯗ ꯄꯨꯔꯛꯄꯗ ꯂꯥꯛꯄ ꯂꯨꯛꯁꯇꯣ ꯑꯗꯨꯗ ꯆꯠꯂꯣ꯫ ꯅꯃꯥꯏꯒꯗꯣ ꯑꯝꯇ ꯇꯥꯊꯣꯛꯎ ꯆꯠꯂꯣ, ꯋꯥꯁꯔꯨꯝꯗ ꯆꯪꯉꯒ꯫" ꯁꯅꯥꯁꯨ ꯃꯥꯒꯤ ꯍꯧꯅꯕꯤ ꯁꯨꯒꯠꯇꯨꯅ ꯉꯝꯕꯒꯤ ꯄꯥꯝꯕꯣꯝꯗ ꯀꯤꯟꯅ ꯊꯤꯜꯂꯛꯂꯤ ꯇꯞꯂꯞꯅ꯫ ꯉꯝꯕꯅ ꯇꯞꯅ ꯆꯪꯁꯤꯟꯗꯨꯅ ꯁꯅꯥꯕꯨ ꯃꯊꯥꯗ ꯅꯨꯡꯁꯤꯅ ꯀꯣꯜꯂꯗꯨꯅ, "ꯊꯨꯅ ꯑꯩꯒꯤ ꯅꯥꯛꯇ ꯑꯃꯨꯛ ꯂꯥꯛꯎꯀꯣ꯫ ꯑꯩ ꯅꯪ ꯂꯥꯛꯄ ꯌꯥꯝ ꯋꯥꯅ ꯉꯥꯏꯔꯝꯗꯣꯏꯅꯤ꯫ ꯃꯈꯥꯗ ꯏꯃꯥ ꯍꯣꯏ ꯉꯥꯏꯍꯧꯕꯗꯣ ꯀꯨꯝꯊꯔꯛꯇ꯭ꯔꯦ ꯍꯥꯏꯔꯝꯃꯅꯤ꯫ ꯑꯩ ꯀꯨꯝꯃꯒꯦ꯫" ꯉꯝꯕꯁꯨ ꯀꯣꯜꯂꯝꯕꯗꯣ ꯊꯥꯗꯣꯛꯂꯒ ꯄꯣꯀꯦꯠꯇꯒꯤ ꯄꯔꯁꯇꯨ ꯂꯧꯊꯣꯛꯇꯨꯅ 500 ꯆꯞꯄꯤ 10 ꯇꯣꯉꯥꯟꯅ ꯍꯥꯞꯂꯤꯕꯗꯨ ꯂꯧꯊꯣꯛꯇꯨꯅ ꯁꯅꯥꯗ ꯄꯤꯔꯗꯨꯅ ꯍꯥꯏꯔꯛꯂꯤ꯫ "ꯄꯤꯕꯗꯤ ꯃꯌꯥꯝ ꯄꯤꯅꯤꯡꯕꯅꯤ꯫ ꯑꯗꯣ ꯅꯪ ꯄꯩꯁꯥꯁꯦ ꯁꯤꯖꯤꯟꯅꯐꯝ ꯐꯖꯅ ꯈꯪꯍꯟꯕ ꯌꯥꯗ꯭ꯔꯤ꯫ ꯑꯗꯨꯅ ꯆꯠꯅꯕꯤ ꯑꯣꯏꯅ ꯁꯤꯗꯤ ꯄꯤꯔꯒꯦ꯫ ꯑꯗꯨꯒ ꯅꯪꯅ ꯄꯥꯝꯕ, ꯂꯩꯅꯤꯡꯕ, ꯇꯧꯅꯤꯡꯕꯁꯤꯡꯗꯨꯅꯅꯦ ꯑꯩꯉꯣꯟꯗ ꯂꯣꯏꯅ ꯍꯥꯏꯔꯛꯑꯣ꯫" "ꯍꯥꯏꯗ꯭ꯔꯁꯨ ꯁꯤ ꯄꯤꯔꯤꯁꯦ ꯌꯥꯝꯃꯜꯂꯦ꯫" "ꯍꯅꯨꯕꯤ ꯁꯥꯔꯛꯑꯅꯨ, ꯀꯣꯛ ꯄꯥꯏꯁꯤꯜꯂꯨ꯫ ꯑꯗꯨꯒ ꯐꯖꯅ ꯆꯠꯂꯨꯀꯣ꯫" ꯑꯗꯨ ꯍꯥꯏꯔꯒ ꯃꯀꯣꯛꯇꯨ ꯅꯥꯟꯊꯕꯤꯔꯛꯂꯤ꯫ ꯁꯅꯥꯁꯨ ꯅꯣꯛꯐꯦꯠ ꯇꯧꯔꯒ ꯃꯈꯣꯡꯗꯨ ꯈꯨꯅꯤꯡ ꯐꯠ ꯀꯥꯡꯈꯠꯇꯨꯅ ꯉꯝꯕꯒꯤ ꯈꯖꯥꯏꯗ ꯆꯨꯝꯕꯥꯜꯗꯨꯅ ꯐꯠ ꯊꯦꯡꯂꯛꯂꯤ꯫ ꯑꯗꯨꯒ ꯅꯥꯀꯣꯡꯗꯨꯗ ꯂꯣꯟꯅ ꯑꯃꯨꯛ ꯆꯨꯔꯨꯜ ꯇꯧꯔꯤ꯫ "ꯆꯠꯂꯛꯈꯤꯒꯦ ꯇꯥꯝꯆꯥ, I love you." ꯆꯦꯟꯈ꯭ꯔꯦ ꯁꯅꯥꯗꯤ ꯍꯟꯅ ꯐꯥꯎꯕ ꯌꯦꯡꯉꯝꯗ꯭ꯔꯤ꯫ ꯉꯝꯕꯗꯤ ꯁꯪꯁꯥꯔ ꯑꯃꯗ ꯂꯩꯍꯧꯔꯤ꯫ ꯉꯁꯤ ꯐꯥꯎꯕ ꯁꯅꯥꯒ ꯃꯥꯒ ꯂꯣꯏꯅꯔꯛꯄꯗ ꯁꯅꯥꯅ ꯃꯉꯣꯟꯗ ꯅꯨꯡꯁꯤ ꯍꯥꯏꯕ ꯋꯥꯍꯩꯁꯤ ꯑꯃꯨꯛꯇꯁꯨ ꯍꯥꯏꯈꯤꯕ ꯂꯩꯇ꯭ꯔꯤ꯫ ꯑꯗꯨꯒ ꯊꯑꯣꯏꯅ ꯑꯍꯦꯟꯕ ꯋꯥꯈꯜ ꯈꯟꯍꯟꯕ ꯌꯥꯕ ꯃꯑꯣꯡꯗ ꯃꯥꯒꯤ ꯍꯛꯆꯥꯡꯗ ꯑꯃꯨꯛꯇꯁꯨ ꯁꯣꯛꯂꯛꯈꯤꯕ ꯂꯩꯇ꯭ꯔꯤ꯫ ꯑꯗꯨꯕꯨ ꯉꯁꯤ ꯏꯈꯪ ꯈꯪꯍꯧꯗꯅ ꯅꯥꯀꯣꯡꯗ ꯇꯧꯔꯝꯂꯤꯕ ꯆꯤꯔꯣꯜ ꯋꯥꯍꯩ, ꯄꯨꯟꯁꯤ ꯆꯨꯞꯄ ꯅꯤꯡꯁꯤꯡꯍꯧꯔꯗꯕ ꯆꯤꯝꯕꯥꯜꯗꯨꯒꯤ ꯃꯃꯤ ꯑꯃꯁꯨ ꯈꯖꯥꯏꯗꯨꯗ ꯊꯝꯕꯤꯔꯝꯂꯤ꯫ ꯃꯥꯅꯗꯤ ꯉꯍꯥꯟ ꯃꯈꯩ ꯄꯥꯝꯃꯨꯃꯟꯗꯨꯅ ꯃꯤꯠꯅ ꯐꯥꯎꯕ ꯀꯟꯅ ꯌꯦꯡꯖꯗꯕꯅꯤ꯫ ꯑꯗꯨꯕꯨ ꯉꯁꯤꯗꯤ ꯃꯥꯅ ꯃꯃꯤꯠꯅ ꯀꯟꯅ ꯌꯦꯡꯖꯗꯕꯤ ꯑꯗꯨꯅ ꯆꯪꯁꯤꯟꯗꯨꯅ ꯃꯥꯒꯤ ꯊꯃꯣꯏꯗ ꯇꯤꯀꯤ ꯇꯤꯀꯤ ꯍꯣꯜꯂꯝꯂꯒ ꯆꯦꯟꯈ꯭ꯔꯦ꯫ ꯂꯛꯅꯕꯤꯔꯝꯂꯤ, ꯀꯩꯍꯣꯡꯕꯤꯔꯝꯂꯤ꯫ ꯉꯝꯕꯅ ꯅꯨꯄꯤ ꯆꯦꯟꯈꯤꯕꯗ ꯃꯌꯥꯝꯗꯒꯤ ꯀꯥ ꯍꯦꯟꯅ ꯊꯃꯣꯏ ꯀꯥꯏꯔꯤꯕꯁꯤ ꯑꯇꯩ ꯀꯅꯥꯁꯨ ꯅꯠꯇꯦ, ꯕ꯭ꯔꯗꯦꯟꯅꯤ꯫ ꯊꯥꯏꯅꯗꯒꯤ ꯍꯧꯅ ꯃꯥꯅ ꯍꯥꯏꯕ ꯑꯃ ꯂꯩ, "ꯅꯨꯄꯤꯗꯤ ꯅꯉꯣꯟꯗꯒꯤ ꯑꯩꯅ ꯍꯥꯟꯅ ꯁꯣꯏꯗꯅ ꯊꯤꯒꯅꯤ" ꯍꯥꯏꯕ ꯑꯃ꯫ ꯑꯗꯨꯕꯨ ꯃꯥꯅ ꯃꯇꯝ ꯀꯨꯏꯅꯗꯒꯤ ꯍꯥꯏꯔꯛꯄ ꯋꯥꯍꯩꯗꯣ ꯉꯁꯤꯗꯤ ꯄꯨꯊꯗꯨꯅ ꯂꯩꯍꯧꯔꯦ꯫ ꯁꯤꯡꯊꯥꯗ ꯉꯥꯡꯕꯁꯨ ꯉꯥꯡꯕ ꯊꯣꯛꯇ꯭ꯔꯦ꯫ ꯉꯝꯕꯅ ꯃꯥꯕꯨ ꯇꯟꯖꯥ ꯑꯃꯠꯇ ꯐꯪꯕ ꯌꯥꯗꯦ, ꯂꯛꯅꯗꯧꯕꯒꯤ ꯑꯗꯨꯝ ꯇꯧꯗꯨꯅ ꯂꯩꯔꯦ꯫ ꯕ꯭ꯔꯗꯦꯟꯗꯨ ꯋꯥꯈꯜ ꯇꯧꯔꯛꯂꯤ, ꯄ꯭ꯂꯥꯟ ꯑꯃꯇꯪ ꯄꯥꯝꯂꯛꯂꯤ ꯁꯤꯡꯊꯥ ꯆꯦꯟꯅꯕꯒꯤ ꯃꯔꯝꯗ꯫ ꯅꯨꯄꯤ ꯆꯦꯟꯕꯁꯦ ꯌꯥꯝꯅ ꯂꯥꯏꯕ ꯊꯕꯛ ꯅꯠꯇꯦꯅꯦ꯫ ꯑꯉꯥꯡ ꯅꯨꯄꯤ ꯅꯣꯏꯒꯨꯝꯕꯅ ꯄꯥꯛꯅ ꯍꯦꯛ ꯍꯩꯒꯗꯕ ꯊꯕꯛ ꯅꯠꯇꯦ꯫ ꯉꯝꯕꯅ ꯀꯔꯦꯝꯅꯗꯨꯅ ꯍꯥꯏꯔꯛꯄ ꯋꯥꯅꯤ꯫ ꯕ꯭ꯔꯗꯦꯟꯁꯨ ꯃꯈꯣꯡꯗꯨꯅ ꯉꯝꯕꯗ ꯂꯥꯝꯗꯨꯅ ꯀꯥꯎꯗꯨꯅ, "ꯁꯛ, ꯇꯧꯕ ꯌꯥꯕ ꯀꯩꯅꯣꯝꯃ ꯇꯧꯅꯕ ꯍꯥꯏꯔꯛꯎꯅꯦ꯫ ꯅꯪꯗꯤ ꯅꯇꯨ ꯊꯤꯈ꯭ꯔꯅꯤ꯫ ꯑꯩꯅ ꯁ꯭ꯋꯥꯏꯗ ꯏꯃꯥꯟꯅꯕ ꯑꯃꯐꯥꯎꯁꯨ ꯇꯤꯟꯅꯍꯧꯗ ꯏꯊꯟꯇ ꯉꯥꯎꯍꯧꯕꯗꯣ ꯇꯜꯂꯤꯅꯦ꯫ ꯑꯗꯨꯒ ꯅꯇꯨꯗꯣ ꯑꯗꯨꯁꯨꯅꯦ, ꯏꯅꯧ ꯅꯧꯅꯅꯦ ꯂꯥꯛꯇꯣꯏꯁꯦ꯫ ꯑꯩꯈꯣꯏꯗꯨꯒ ꯂꯩꯃꯤꯟꯅꯔꯗꯤ ꯃꯥꯁꯨ ꯀꯝꯐꯣꯔꯇꯦꯕꯜ ꯑꯣꯏꯕ ꯍꯦꯟꯗꯣꯏꯅꯤ꯫ ꯀꯣꯛꯅꯤꯅ ꯏꯔꯥꯡ ꯑꯃꯗ ꯑꯗꯨꯝ ꯂꯩꯔꯕꯅꯤꯅ ꯑꯗꯨꯒꯨꯝꯕꯒꯗꯤ ꯀꯩꯝ ꯈꯟꯕꯤꯄꯣꯟꯇ꯭ꯔꯦꯅꯦ, ꯍꯥ?" "ꯆꯠꯊꯣꯛꯑꯣꯏ, ꯑꯩꯉꯣꯟꯗꯒ ꯕꯦꯁ ꯇꯧꯁꯤꯜꯂꯗꯅ꯫ ꯏꯇꯨꯗꯤꯅꯦ, ꯑꯩꯒ ꯈꯪꯅꯕ ꯑꯗꯨꯝ ꯂꯩꯃꯤꯟꯅꯔꯗꯣꯏꯕ꯫ ꯃꯄꯥꯟꯒ ꯊꯣꯛꯍꯜꯂꯣꯏ꯫ ꯈ꯭ꯋꯥꯡꯁꯤꯗ ꯌꯥꯟꯁꯤꯜꯂꯒ ꯑꯗꯨꯝ ꯄꯨꯔꯒꯦ ꯁꯤꯅꯤ ꯑꯩꯅ ꯈꯜꯂꯤꯁꯤꯅ꯫" "ꯑꯣꯟꯊꯣꯛꯅ ꯍꯩꯅꯔꯣꯏꯗꯧꯔꯤꯗ꯫ ꯅꯨꯄꯤ ꯃꯅꯥꯛꯇ ꯁꯨꯔꯨ ꯁꯨꯔꯨ ꯍꯦꯛ ꯅꯩꯕ ꯀꯥꯡꯕꯨꯗꯣ ꯑꯣꯏꯗꯧꯔꯤꯅꯦ꯫" "ꯅꯩꯗꯧꯔꯤꯕꯅꯤ ꯀꯩꯅꯣ ꯑꯩꯈꯣꯏꯗꯤ꯫ ꯁꯦꯀꯦꯟ ꯑꯃ ꯐꯥꯎꯕ ꯂꯦꯝꯅ ꯃꯥꯡꯍꯜꯂꯣꯏꯗꯧꯔꯤꯕꯅꯤ꯫" "ꯇꯨꯀꯠꯆꯈ꯭ꯔꯦꯍꯦ꯫ ꯑꯣꯏꯒꯗꯕ ꯋꯥ ꯑꯃ ꯈꯟꯅꯁꯦ꯫ ꯅꯪ ꯆꯦꯟꯕꯗ ꯁꯤꯖꯤꯟꯅꯕ ꯄ꯭ꯂꯥꯟꯗꯣ ꯑꯩꯒꯤꯗ ꯁꯤꯖꯤꯟꯅꯕ ꯌꯥꯒꯗ꯭ꯔꯣ?" "ꯑꯩꯒꯤ ꯄ꯭ꯂꯥꯟꯗꯣ ꯑꯦꯄ꯭ꯂꯥꯏ ꯇꯧꯒꯦ ꯍꯥꯏꯔꯗꯤꯅꯦ, ꯅꯨꯃꯤꯠ 10ꯅꯤꯃꯨꯛ ꯂꯥꯞꯅꯔꯣ꯫ ꯄꯥꯎ ꯏꯒ ꯑꯝꯇ ꯐꯥꯎꯅꯍꯧꯔꯅꯨ꯫ ꯑꯗꯨ ꯑꯣꯏꯔꯗꯤ ꯌꯥꯅꯤꯅꯦ, ꯅꯠꯇ꯭ꯔꯗꯤ ꯌꯥꯔꯣꯏ꯫" "ꯀꯥꯏꯗꯩꯅꯣꯗ, ꯑꯗꯨꯒꯗꯤ ꯉꯝꯕ ꯅꯠꯇꯦꯗ꯫" ꯕ꯭ꯔꯦꯗꯦꯟꯗꯨ ꯇꯨꯃꯤꯟ ꯋꯥꯈꯜ ꯃꯨꯟꯅ ꯈꯜꯂꯛꯂꯤ꯫ ꯈꯟꯕ ꯌꯥꯕ ꯈꯜꯂꯕ ꯃꯇꯨꯡ ꯁꯤꯡꯊꯥꯒꯤ ꯅꯝꯕꯔꯗꯨꯗ ꯀꯣꯜ ꯇꯧꯁꯤꯜꯂꯛꯂꯤ꯫ "ꯍꯦꯜꯂꯣ, ꯅꯪ ꯀꯩꯗꯧꯔꯒꯦ?" "ꯀꯩꯝ ꯇꯧꯗꯦ, ꯍꯤꯞꯄꯤ꯫" "ꯑꯩ ꯂꯥꯛꯀꯦ, ꯏꯃꯥꯟꯅꯕ ꯍꯣꯏ ꯐꯥꯎꯗ ꯆꯠꯃꯤꯟꯅꯧꯁꯤꯔꯥ?" ꯃꯥꯒꯤ ꯋꯥꯗꯨꯗ ꯅꯥꯀꯟꯗ ꯍꯤꯞꯂꯤꯕ ꯉꯝꯕꯗꯤ ꯅꯣꯛꯄ ꯈꯥꯡꯕ ꯐꯤꯕꯝꯗ ꯂꯩꯈ꯭ꯔꯦ꯫ ꯃꯥꯒꯤ ꯋꯥꯗꯨ ꯇꯥꯔꯒ ꯈꯣꯟ ꯆꯥꯎꯅ ꯂꯥꯎꯔꯛꯂꯤ꯫ "ꯅꯀꯣꯛꯇꯣ ꯊꯨꯒꯥꯏꯅꯤ꯫ ꯌꯥꯝ ꯆꯦꯟꯅꯤꯡꯕ꯭ꯔꯥ ꯍꯥꯏꯕꯕꯨꯅꯦ, ꯅꯀꯣꯛꯇꯣ ꯀꯥꯏꯅꯤ ꯑꯩꯕꯣ꯫ ꯀꯩꯅꯣꯍꯦ? ꯕꯥꯔꯇꯣꯟ ꯑꯝꯇ ꯄꯤꯔꯨꯁꯦꯅ ꯇꯧꯕꯅꯤ, ꯀꯩꯗꯧꯔꯒꯦ? ꯅꯪ ꯌꯥꯝ ꯆꯦꯟꯅꯤꯡꯕ ꯃꯥꯜꯂꯤ꯫ ꯃꯤꯅ ꯏꯆꯝ ꯆꯝꯅ ꯍꯥꯏꯕ ꯋꯥꯁꯦ ꯅꯪꯅ ꯁꯦꯔꯥꯟ ꯇꯨꯔꯥꯟ ꯌꯥꯝ ꯈꯟꯖꯤꯜꯂꯤ꯫ ꯍꯧꯖꯤꯛ ꯑꯩ ꯅꯨꯄꯤ ꯊꯤꯕ ꯌꯥꯕ ꯅꯠꯇ꯭ꯔꯤ꯫ ꯏꯁꯥ ꯃꯇꯤꯛ ꯆꯥꯔꯒ ꯊꯤꯗꯣꯏꯅꯤ꯫ ꯅꯪꯁꯨ ꯍꯌꯦꯡꯋꯥꯏꯅꯦ ꯑꯩꯈꯣꯏꯗ ꯂꯥꯛꯄꯗ ꯅꯨꯡꯉꯥꯏꯅ ꯂꯩꯅꯕ꯫" "ꯌꯥꯝ ꯄꯛꯇ꯭ꯔꯦ ꯅꯪ꯫ ꯀꯗꯔ ꯐꯗꯔꯒꯗꯣ ꯑꯩꯉꯣꯟꯗ ꯇꯧꯗꯣꯏ ꯇꯧꯔꯗꯅ꯫ ꯀꯅꯥꯏ ꯂꯨꯍꯣꯡꯕꯩ ꯕꯥꯔꯇꯣꯟ ꯊꯤꯜꯂꯨꯗꯣꯏꯕ? ꯍꯥ? ꯑꯝꯇ ꯍꯥꯏꯔꯛꯎꯅꯦ꯫ ꯀꯅꯥꯏ ꯂꯨꯍꯣꯡꯕꯩ ꯕꯥꯔꯇꯣꯟ ꯊꯤꯜꯂꯨꯗꯣꯏꯅꯣꯕ?" "ꯏꯃꯥꯟꯅꯕꯩꯅꯤ꯫ ꯀꯩꯗꯧꯔꯒꯦ ꯍꯥꯏꯁꯦ?" "ꯅꯃꯥꯟꯅꯕ ꯀꯅꯥ?" "ꯌꯥꯝ ꯍꯪꯉꯛꯑꯦ ꯅꯪꯁꯦ꯫ ꯆꯠꯅꯤꯡꯗ꯭ꯔꯤꯔꯣ? ꯐꯔꯦ ꯐꯔꯦ꯫ ꯆꯤꯡꯅꯔꯤꯕ ꯅꯠꯇ꯭ꯔꯣ ꯅꯪꯁꯦ? ꯌꯥꯔꯦ, ꯊꯝꯃꯣ ꯑꯗꯨꯗꯤ꯫" ꯁꯥꯎꯕ ꯁꯥꯟꯗꯨꯅ ꯐꯣꯟꯗꯨ ꯐꯠ ꯀꯛꯂꯤ꯫ ꯉꯝꯕꯅ ꯅꯣꯛꯇꯅ ꯌꯥꯝꯅ ꯁꯦꯔꯤꯌꯁ ꯀꯣꯏꯁꯟ ꯃꯁꯛꯐꯝꯗ ꯕ꯭ꯔꯦꯗꯤꯟꯗ ꯌꯦꯡꯗꯨꯅ, "ꯏꯇꯥꯎ, ꯅꯪ ꯐꯤꯂꯝ ꯌꯥꯎꯔꯣ꯫ ꯍꯟꯗꯛ ꯑꯩꯅ ꯄꯨꯊꯣꯛꯀꯗꯧꯔꯤꯕ ꯐꯤꯂꯝꯁꯤꯒꯤ ꯍꯦꯔꯣꯁꯦ ꯑꯩ ꯊꯤꯐꯝ ꯈꯪꯗꯗꯅ ꯂꯩꯔꯝꯃꯤꯅꯦ꯫ ꯋꯥꯔꯤꯒꯗꯤ ꯌꯥꯝ ꯊꯤꯅ ꯐꯖꯈ꯭ꯔꯖꯥꯠꯅꯤꯗ꯫ ꯅꯪꯅ ꯀꯨꯝꯃꯒ ꯁꯣꯏꯗꯅ ꯐꯥꯎꯒꯅꯤ ꯍꯥꯏꯁꯦ ꯑꯩꯅ ꯈꯪꯉꯤ꯫ ꯅꯪꯅ ꯑꯣꯏꯅ ꯀꯨꯝꯃꯣ ꯏꯕꯣ꯫ ꯇꯥꯟ ꯆꯥꯔꯗꯤ ꯑꯣꯁꯀꯥꯔ ꯐꯥꯎꯗꯤ ꯐꯪꯕ ꯌꯥꯅ ꯂꯩ꯫ ꯅꯪ ꯇꯧꯔꯣ ꯏꯕꯣ꯫" "ꯇꯥꯅꯤꯡꯗꯦꯍꯦ꯫ ꯃꯇꯥꯡ ꯆꯥꯏ ꯈꯪꯗꯦ, ꯆꯥꯗꯦ ꯈꯪꯗꯦ꯫" "ꯑꯁꯦꯡꯕꯩꯅꯤ ꯀꯩꯅꯣ, ꯅꯪ ꯑꯦꯛꯇꯤꯡ ꯈꯨꯍꯩꯗꯣ꯫ ꯑꯗꯨꯁꯨ ꯖꯁ ꯁꯦꯀꯦꯟ ꯈꯔꯒꯤ ꯂꯩꯔꯝꯕ ꯑꯦꯛꯁꯄ꯭ꯔꯦꯁꯟ ꯃꯌꯥꯝꯗꯣ ꯆꯦꯟꯖ ꯐꯠ ꯇꯧꯔꯒ ꯇꯧꯔꯛꯏꯕ ꯅꯪꯒꯤ ꯑꯣꯏꯗ ꯄꯥꯗꯕ ꯑꯦꯛꯇꯤꯡꯗꯣ꯫ ꯅꯪꯅ ꯉꯍꯥꯟꯈꯩ ꯑꯗꯨꯏ ꯇꯦꯂꯦꯟꯗꯣ ꯀꯥꯏꯗ ꯂꯣꯠꯁꯤꯜꯂꯒ ꯊꯝꯃꯨꯒꯦ, ꯃꯥꯏ ꯕꯣꯏ?" "ꯀꯔꯦꯝꯅꯕ ꯌꯥꯝ ꯍꯩꯕ꯭ꯔꯥ ꯍꯥꯏꯕꯨꯅꯦ? ꯅꯪꯉꯣꯟꯗ ꯂꯣꯏ ꯇꯥꯏꯅꯔꯛꯀꯅꯤꯍꯦ꯫ ꯆꯠꯊꯣꯛ ꯆꯠꯂꯣ ꯁ꯭ꯋꯥꯏꯗ꯫ ꯅꯨꯄꯤ ꯊꯤꯕ ꯅꯨꯄꯥ ꯅꯣꯏꯒꯅꯦ ꯇꯤꯟꯅꯔꯣꯏ꯫ ꯌꯥꯔꯦ, ꯅꯌꯨꯝ ꯆꯠꯂꯣ꯫ ꯑꯩꯈꯣꯏꯗꯒ ꯑꯝꯇ ꯂꯥꯛꯄꯤꯔꯅꯨꯅꯦ, ꯑꯩ ꯄꯥꯝꯖꯗ꯭ꯔꯦꯕ꯫ ꯆꯠꯂꯣ, ꯑꯩ ꯊꯤꯟꯗꯣꯛꯀꯦ, ꯆꯠꯂꯣ꯫" ꯑꯩꯈꯣꯏ ꯏꯇꯥꯎꯁꯦ ꯉꯍꯥꯟꯈꯩ ꯑꯩꯅ ꯁꯤ ꯑꯣꯐꯔꯁꯦ ꯄꯤꯔꯛꯇꯦꯅ ꯌꯥꯝ ꯋꯥꯔꯧꯔ ꯃꯥꯜꯂꯤꯅꯦ꯫ ꯉꯝꯕꯅ ꯍꯥꯏꯔꯤꯕꯗꯨ ꯈꯨꯝꯗꯕꯤ ꯕ꯭ꯔꯦꯗꯦꯟꯗꯨ ꯃꯥꯅ ꯍꯧꯖꯤꯛꯇ ꯀꯛꯊꯠꯈꯤꯕ ꯐꯣꯟꯗꯨꯗ ꯌꯦꯡꯂꯒ ꯁꯣꯜꯂꯤ꯫ "ꯁꯤ ꯑꯉꯥꯡꯁꯤ ꯇꯧꯗꯒ ꯇꯧꯗꯦꯅꯦ꯫ ꯐꯩ ꯐꯩ꯫ ꯑꯗꯨꯗꯤ ꯍꯧꯖꯤꯛ ꯇꯧꯔꯛꯄ꯭ꯔꯥ ꯇꯧꯔꯛꯇ꯭ꯔꯕ ꯌꯦꯡꯅꯕ ꯇꯥꯔꯦꯗꯅ꯫" ꯑꯁꯤ ꯍꯥꯏꯗꯨꯅ ꯐꯣꯟꯗꯨ ꯑꯃꯨꯛ ꯄꯥꯏꯈꯠꯇꯨꯅ ꯃꯃꯤꯠ ꯃꯅꯥ ꯁꯨꯒꯠꯇꯨꯅ ꯐꯣꯟꯗꯨ ꯃꯦꯠꯈ꯭ꯔꯦ꯫ ꯃꯤꯅꯤꯠ 10ꯔꯣꯝ ꯑꯗꯨꯒꯤ ꯁꯛꯐꯝꯗꯨꯗ ꯂꯩ꯫ ꯉꯝꯕꯁꯨ ꯐꯣꯟ ꯌꯦꯡꯉꯝꯕꯗꯒꯤ ꯃꯃꯤꯠ ꯈꯪꯂꯥꯎ ꯂꯥꯎꯊꯣꯛꯇꯨꯅ ꯌꯦꯡꯂꯛꯏ꯫ ꯑꯗꯨꯒ ꯐꯣꯟ ꯁ꯭ꯀ꯭ꯔꯤꯟꯗꯨ ꯕ꯭ꯔꯦꯗꯦꯟꯗ ꯑꯣꯟꯁꯤꯟꯗꯨꯅ ꯐꯠ ꯎꯠꯂꯒ, "ꯀꯩꯅꯣ? ꯅꯣꯏ ꯃꯥꯝꯇꯣꯟꯒꯤ ꯃꯆꯥꯅꯨꯄꯤꯁꯤꯗ ꯅꯪꯅ ꯏꯔꯤꯕ ꯀꯦꯞꯁꯟꯗꯨꯕꯣ? ꯀꯔꯝꯕ ꯃꯈꯜꯒꯤ ꯂꯥꯡꯅꯣ ꯅꯪꯅ ꯑꯃꯨꯛ ꯊꯥꯛꯏꯁꯤꯕꯣ?" ꯕ꯭ꯔꯦꯗꯦꯟ ꯉꯝꯕꯅ ꯍꯥꯏꯔꯤꯕꯗꯣ ꯈꯨꯝꯃꯛꯇꯦ꯫ ꯃꯈꯨꯠ ꯈꯨꯕꯤꯗꯣ ꯈꯨꯖꯤꯟꯗꯨ ꯃꯌꯥꯅ ꯀꯛ ꯀꯛ ꯆꯤꯛꯇꯨꯅ ꯐꯣꯟꯗꯨ ꯐꯃꯨꯡꯗꯨꯗ ꯊꯝꯂꯒ ꯃꯈꯣꯡ ꯈꯣꯡꯒ꯭ꯔꯥꯏ ꯆꯟꯗꯨꯅ ꯐꯝꯂꯒ ꯐꯣꯟꯗꯨꯗ ꯑꯁꯥ ꯀꯌꯥ ꯑꯃꯒ ꯂꯣꯏꯅꯅ ꯌꯦꯡꯗꯨꯅ ꯂꯩ꯫ ꯉꯝꯕꯗꯣ ꯃꯥꯅ ꯇꯧꯔꯤꯕ ꯃꯑꯣꯡꯗꯣ ꯐꯅ ꯀꯨꯏꯅ ꯋꯥ ꯉꯥꯡꯗꯦ ꯌꯦꯡꯗꯨꯅ ꯂꯩ꯫ ꯅꯣꯇꯤꯐꯤꯀꯦꯁꯟꯁ ꯃꯌꯥꯝ ꯑꯃ ꯍꯧꯖꯤꯛꯇ ꯊꯥꯒꯠꯈꯤꯕ ꯄꯣꯁꯇꯨꯒ ꯃꯔꯤ ꯂꯩꯅꯅ ꯂꯥꯛꯂꯤꯕ ꯃꯌꯥꯝꯗꯨ ꯊꯑꯣꯏꯅ ꯑꯃꯠꯇ ꯆꯪꯗꯨꯅ ꯌꯦꯡꯂꯨꯗꯦ꯫ ꯃꯥꯅ ꯈꯣꯏꯔꯥꯡꯅ ꯉꯥꯏꯔꯤꯕ ꯀꯣꯜꯗꯨ ꯐꯣꯟ ꯁ꯭ꯀ꯭ꯔꯤꯟꯗꯨꯗ ꯊꯣꯔꯛꯄꯗꯨꯗꯗꯤ ꯕ꯭ꯔꯦꯗꯦꯟꯗꯨ ꯃꯆꯨꯝꯕꯥꯜꯗꯨ ꯐꯠꯆꯤꯡꯗꯨꯅ ꯅꯣꯛꯂꯒ ꯐꯣꯟꯗꯨ ꯄꯥꯏꯈꯠꯂꯤ꯫ ꯂꯥꯎꯠ ꯁ꯭ꯄꯤꯀꯔ ꯑꯣꯟ ꯇꯧꯏ, ꯉꯝꯕꯕꯨꯁꯨ ꯇꯥꯁꯅꯨ ꯍꯥꯏꯕꯒꯨꯝ꯫ "ꯃꯤ ꯎꯁꯤꯠꯇ꯭ꯔꯤꯔꯣ ꯅꯪꯒꯤꯁꯦ? ꯍꯥ? ꯀꯥꯏꯗꯩ ꯅꯨꯄꯤꯅꯣ ꯅꯪꯅ FBꯗꯒ ꯇꯧꯍꯧꯔꯤꯗꯨꯕꯣ? ꯅꯨꯡꯁꯤꯃꯟꯈ꯭ꯔꯦ ꯊꯃꯣꯏꯁꯤꯅ ꯀꯥꯏꯅꯒ꯫ ꯅꯣꯏ ꯅꯄꯥꯏ ꯅꯨꯡꯁꯤꯕ꯭ꯔꯥꯕ ꯅꯪ ꯇꯧꯍꯧꯔꯤꯗꯣ?" ꯊꯋꯥ ꯁꯥꯗꯕ ꯁꯥꯗꯨꯅ ꯈꯨꯝꯂꯛꯂꯦ ꯕ꯭ꯔꯦꯗꯦꯟꯗꯣ꯫ "ꯀꯩꯗꯧꯔꯒꯦ ꯑꯗꯨ ꯍꯥꯏꯕꯕꯣ? ꯇꯁꯦꯡꯅ ꯌꯥꯝ ꯊꯤ ꯎꯁꯤꯠꯇꯕꯩ ꯋꯥꯅꯤꯅꯦ ꯅꯪꯒꯤꯁꯦ, ꯍꯥ? ꯑꯩꯉꯣꯟꯗ ꯁꯥꯎꯍꯟꯕꯁꯦ ꯌꯥꯝ ꯄꯥꯝꯈꯤꯕꯩ ꯋꯥꯅꯦꯕ ꯅꯪꯗꯣ꯫" "ꯀꯩ ꯑꯀꯥꯏꯕ ꯍꯥꯏꯈ꯭ꯔꯒꯦ ꯑꯩꯕꯣ?" "ꯅꯣꯏ ꯅꯄꯥ ꯍꯥꯏꯌꯦ, ꯈꯪꯉꯕ? ꯅꯣꯏ ꯅꯄꯥꯗ ꯍꯥꯏꯌꯦꯕ꯫" ꯉꯝꯕꯗꯤ ꯊꯤꯡꯕ ꯂꯥꯛꯄ ꯉꯝꯍꯧꯗꯅ ꯅꯣꯛꯊꯣꯔꯛꯂꯦ꯫ ꯕ꯭ꯔꯦꯗꯦꯟꯅ ꯐꯣꯟꯗꯣ ꯐꯠ ꯃ꯭ꯌꯨꯠ ꯊꯝꯖꯤꯜꯂꯒ ꯉꯝꯕꯕꯨ ꯃꯣꯟꯗꯨꯅ ꯅꯝꯁꯤꯜꯂꯒ ꯊꯝꯅꯕ ꯍꯣꯠꯅꯩ꯫ ꯉꯝꯕꯁꯨ ꯃꯈꯣꯡꯗꯨꯅ ꯕ꯭ꯔꯦꯗꯦꯟꯗꯣ ꯀꯥꯎꯊꯣꯛꯅꯕ ꯃꯨꯛꯇꯨꯅ ꯂꯩ꯫ ꯁꯣꯝꯗ ꯈꯨꯗꯧ ꯀꯟꯅ ꯁꯧꯒꯠꯂꯤꯀꯥꯟꯗꯨꯗ ꯇꯨꯃꯤꯟ ꯂꯩꯁꯤꯟꯈꯤꯕꯗꯨꯗꯗꯤ ꯁꯤꯡꯊꯥꯗꯨ ꯈꯪꯂꯥꯎ ꯂꯥꯎꯔꯛꯂꯦ꯫ "ꯃꯤ ꯑꯁꯥꯕ ꯎꯁꯤꯠꯇ꯭ꯔꯤꯁꯦ ꯀꯩꯒꯤꯅꯣ, ꯍꯥ?" ꯕ꯭ꯔꯦꯗꯦꯟꯅ ꯉꯝꯕꯗ ꯇꯨꯃꯤꯟ ꯂꯩꯌꯨ ꯍꯥꯏꯕꯒꯤ ꯁꯥꯏꯟ ꯑꯃ ꯇꯧꯔꯝꯃꯒ ꯃ꯭ꯌꯨꯠ ꯊꯝꯂꯝꯕꯗꯨ ꯂꯧꯊꯣꯛꯂꯒ ꯑꯃꯨꯛ ꯁꯦꯔꯤꯌꯁ ꯇꯥꯔꯒ ꯈꯨꯝꯂꯛꯂꯦ꯫ "ꯀꯩꯗꯧꯔꯒꯦ? ꯅꯪꯅ ꯑꯩꯁꯦ ꯄꯪꯌꯥ ꯌꯥꯕ ꯃꯤ ꯑꯣꯏꯅ ꯈꯜꯂꯤꯔꯕ?" "ꯏꯁꯧꯗꯣ ꯌꯥꯔꯦꯀꯣ꯫" "ꯌꯥꯔꯦ, ꯅꯪ ꯊꯝꯃꯣ ꯍꯥꯏꯁꯤꯅꯦ꯫ ꯑꯩꯉꯣꯟꯗꯅꯦ ꯐꯣꯟ ꯁꯨꯛꯇꯧ ꯇꯧꯔꯛꯀꯅꯨ꯫ ꯍꯦꯛ ꯇꯧꯔꯛꯄꯗꯅꯦ ꯅꯪ ꯑꯩꯅ ꯀꯩꯗꯧꯒꯦ ꯌꯦꯡꯉꯣ꯫ ꯑꯩꯅ ꯍꯥꯏꯁꯤꯅꯦ, ꯍꯦꯛ ꯇꯧꯔꯛꯄꯗꯅꯦ ꯑꯩꯅ ꯀꯩꯗꯧꯒꯦ ꯌꯦꯡꯉꯣ ꯅꯪ꯫ ꯋꯥ ꯑꯝꯇ ꯍꯥꯏꯔꯛꯄ ꯌꯥꯔꯣꯏ ꯑꯩꯉꯣꯟꯗ꯫ ꯑꯁꯤꯗꯩꯅꯦ ꯅꯪꯒ ꯑꯩꯒ ꯂꯣꯏꯅꯔꯕꯅꯤ ꯅꯪ꯫" ꯑꯗꯨ ꯍꯥꯏꯔꯝꯂꯒ ꯐꯣꯟꯗꯨ ꯐꯠ ꯀꯛꯈ꯭ꯔꯦ꯫ ꯉꯝꯕꯅ ꯈꯨꯗꯣꯝ ꯃꯤꯊꯤꯟꯗꯨꯅ ꯅꯣꯛꯁꯤꯜꯂꯗꯨꯅ ꯍꯥꯏꯔꯛꯂꯤ, "ꯌꯥꯝ ꯆꯩꯅꯤꯡꯕ꯭ꯔꯥ ꯍꯥꯏꯕꯕꯨ ꯀꯥꯏꯅꯔꯦꯗꯣ꯫ ꯅꯨꯡꯉꯥꯏꯕꯤꯗꯦꯗ ꯑꯉꯥꯡꯁꯦ꯫" ꯕ꯭ꯔꯦꯗꯦꯟꯗꯨ ꯅꯣꯛꯐꯦꯠꯀ ꯇꯧꯔꯒ ꯈꯨꯝꯂꯛꯂꯤ, "ꯅꯪꯅ ꯈꯪꯕ ꯅꯠꯇꯦꯗ, ꯁꯤꯗ ꯇꯥꯟꯅꯕꯅꯦ ꯑꯁꯨꯛ ꯋꯥꯅ ꯁꯦꯜꯂꯤꯁꯦ꯫ ꯅꯪꯅ ꯅꯣꯛꯅꯔꯤꯅꯦꯅ ꯇꯧꯔꯤꯗꯣ ꯔꯥꯁꯤ ꯌꯥꯝꯅ ꯌꯥꯎꯗ꯭ꯔꯦ꯫" ꯉꯝꯕꯗꯨ ꯄꯤꯁꯨꯝ ꯅꯥꯝꯃ ꯏꯟꯈꯠꯂꯒ ꯌꯦꯡꯂꯛꯂꯤ꯫ ꯕ꯭ꯔꯦꯗꯦꯟꯅ ꯅꯣꯛꯃꯤ ꯅꯣꯛꯃꯤ, ꯍꯣꯔꯦꯟ ꯁꯣꯏ ꯆꯦꯜꯂꯗꯧꯅꯤ꯫ ꯃꯥꯅ ꯂꯩꯇꯅꯒ ꯆꯦꯟꯕ ꯌꯥꯕ ꯅꯠꯇꯦ꯫ ꯅꯪꯅ ꯈꯪꯗꯕ ꯑꯩꯅ ꯇꯧꯕ ꯉꯝꯕ ꯈꯔ ꯂꯩ꯫ ꯅꯌꯥꯝꯕ ꯇꯧꯔꯛꯀꯦ ꯌꯦꯡꯉꯨꯗ, ꯑꯩꯅ ꯀꯗꯥꯏꯐꯥꯎ ꯇꯧꯕ ꯉꯝꯒꯦꯗꯣ꯫ ꯅꯪꯅ ꯅꯃꯤꯡꯗꯨꯅ ꯈꯔ ꯉꯝꯕ ꯃꯥꯟꯕꯒꯤ ꯋꯥꯅꯤ꯫ ꯑꯩꯅ ꯉꯝꯕ, ꯅꯪꯅ ꯉꯝꯗꯕꯁꯨ ꯀꯣꯛꯊꯣꯡ ꯑꯃ ꯂꯩꯗ꯫ ꯍꯣꯔꯦꯟ ꯅꯌꯥꯝꯕꯅ ꯆꯦꯜꯂꯛꯄꯗ ꯆꯥꯅꯕ ꯏꯟꯁꯥꯡ ꯑꯍꯥꯎꯕꯅꯦ ꯈꯔ ꯁꯤꯜꯂꯉꯝꯃꯨ꯫" ꯋꯥꯔꯤꯗꯣ ꯑꯃꯗꯒꯤ ꯑꯃ ꯄꯨꯊꯣꯔꯛꯇꯨꯅ ꯋꯥꯀꯣꯏ ꯁꯨꯗꯨꯅ ꯃꯇꯝꯗꯣ ꯍꯧꯖꯤꯟꯍꯟꯈꯤꯅꯕ ꯍꯣꯠꯅꯕꯗ ꯑꯋꯥꯕꯅꯤ ꯑꯅꯤꯗꯣ꯫ ꯆꯠꯂꯒꯦ ꯍꯥꯏꯗꯅ ꯉꯝꯕꯅ ꯇꯧꯔꯛꯄ ꯇꯥꯏꯃꯤꯡꯗꯨꯗ ꯃꯥꯒꯤ ꯐꯣꯟꯗꯨꯗ ꯁꯦꯚ ꯇꯧꯗꯕ ꯅꯝꯕꯔ ꯑꯃꯒꯤ ꯀꯣꯜ ꯂꯥꯛꯂꯤ꯫ ꯍꯟꯗꯛꯁꯤ ꯁꯅꯥꯅ ꯊꯥꯔꯛꯄ ꯃꯦꯁꯦꯖ ꯈꯔ ꯃꯥꯅ ꯃꯤꯒꯤꯅꯤ ꯈꯟꯗꯅ ꯌꯦꯡꯉꯨꯗꯕꯗꯨꯗꯒꯤ ꯌꯥꯝ ꯆꯦꯛꯁꯤꯟꯖꯕ ꯍꯧꯔꯕꯅꯤ꯫ ꯁꯅꯥꯅꯒ ꯇꯧꯔꯛꯄ ꯑꯣꯏꯔꯝꯒꯗ꯭ꯔꯥ ꯈꯟꯗꯨꯅ ꯀꯣꯜꯗꯨ ꯔꯤꯁꯤꯚ ꯇꯧꯔꯤ꯫ "ꯍꯜꯂꯣ꯫" ꯑꯁꯣꯝꯗꯒꯤ ꯅꯨꯄꯤ ꯈꯣꯟꯖꯦꯜ ꯑꯃꯅ, "ꯇꯥ ꯉꯝꯕ ꯅꯠꯇ꯭ꯔꯣ?" ꯁꯅꯥꯒꯤꯗꯤ ꯃꯤꯡꯒꯧ ꯑꯃ ꯁꯤꯜꯂꯝꯂꯕꯅꯤ, ꯑꯗꯨꯒꯤꯁꯨ ꯃꯊꯛꯇ ꯈꯣꯟꯖꯦꯜꯗꯨ ꯁꯅꯥꯒꯤ ꯅꯠꯇꯦ꯫ ꯉꯝꯕꯁꯨ ꯄꯤꯁꯨꯝ ꯁꯨꯛꯆꯤꯟꯗꯨꯅ ꯈꯣꯟꯖꯦꯜꯗꯨ ꯀꯅꯥꯒꯤ ꯑꯣꯏꯔꯝꯕ ꯌꯥꯏ ꯍꯥꯏꯅꯗꯤ ꯁꯦꯀꯦꯟ ꯈꯔ ꯈꯜꯂꯤ꯫ ꯑꯗꯨꯕꯨ ꯈꯪꯗ꯭ꯔꯕꯗꯨꯗ, "ꯀꯅꯥꯅꯣ? ꯑꯩ ꯈꯣꯟꯖꯦꯜ ꯈꯪꯗ꯭ꯔꯕ?" ꯅꯠꯇ꯭ꯔꯦ ꯍꯥꯏꯕ ꯈꯪꯉꯕꯗꯨꯗꯗꯤ ꯉꯝꯕꯗꯨ ꯁꯛ ꯇꯥꯈꯠꯂꯛꯂꯤ꯫ "ꯈꯪꯗꯕꯩꯅꯦ ꯍꯪꯉꯤꯁꯦ꯫ ꯈꯪꯉꯒ ꯍꯪꯒꯗ꯭ꯔꯣ?" "ꯑꯩ ꯁꯜꯕꯥꯅꯤ꯫" ꯕꯦꯗꯦꯟꯁꯨ ꯀꯅꯥꯅꯣ ꯍꯥꯏꯕꯒꯨꯝ ꯃꯉꯛ ꯏꯟꯗꯨꯅ ꯍꯪꯉꯛꯄꯗꯨꯒ ꯁꯣꯝꯗꯒꯤ ꯁꯜꯕꯥꯅꯤ ꯍꯥꯏꯔꯛꯄꯗꯨꯒ ꯉꯝꯕꯗꯨ ꯉꯥꯏꯍꯥꯛ ꯇꯨꯃꯤꯟ ꯂꯩꯔꯝꯂꯒ ꯐꯣꯟꯗꯨ ꯂꯥꯎꯠ ꯁ꯭ꯄꯤꯀꯔ ꯑꯣꯟ ꯇꯧꯔꯛꯂꯤ꯫ ꯕꯦꯗꯦꯟꯒꯤ ꯄꯥꯎꯈꯨꯝꯁꯨ ꯄꯤꯕ ꯑꯣꯏꯅ, "ꯁꯜꯕꯥ ꯍꯥꯏꯗꯤ ꯀꯅꯥꯅꯣ ꯍꯥꯏꯁꯦ?" "ꯑꯁ, ꯑꯩ ꯏꯀꯥꯏꯔꯛꯀꯗꯧꯔꯦ ꯇꯧꯔꯤꯁꯦ꯫ ꯐꯖꯅ ꯑꯗꯨꯝ ꯍꯥꯏꯌꯨ꯫ ꯍꯥꯏꯗꯤ ꯑꯩ ꯈꯪꯅꯕ ꯍꯥꯏꯌꯣꯕ꯫ ꯀꯥꯏꯗꯩꯅꯣ?" ꯈꯪꯕꯒꯤꯗꯤ ꯈꯪꯂꯕꯅꯤ, ꯑꯗꯨꯕꯨ ꯐꯠ ꯈꯪꯂꯦ ꯍꯥꯏꯗꯨꯅ ꯍꯥꯏꯅꯤꯡꯗꯕꯗꯒꯤ ꯍꯪꯂꯛꯂꯤꯕ ꯋꯥꯍꯪꯅꯤ꯫ ꯁꯜꯕꯥꯁꯨ ꯑꯗꯨꯃꯛ ꯈꯨꯝꯂꯛꯂꯤ꯫ "ꯅꯝꯕꯣꯜꯗꯒꯤ ꯁꯜꯕꯥ, ꯁꯦꯡꯅ ꯈꯪꯗ꯭ꯔꯕ?" "ꯑꯣ, ꯁꯜꯕꯥ, ꯀꯩ ꯂꯩꯔꯦ?" "ꯀꯩꯁꯨꯝ ꯂꯩꯇꯦꯗ꯫ ꯗꯥ ꯉꯝꯕꯒꯤ ꯄꯥꯎ ꯑꯃ ꯇꯥꯕ, ꯑꯗꯨꯗ ꯆꯨꯝꯅ ꯀꯣꯜ ꯇꯧꯔꯛꯄꯅꯤ꯫" "ꯑꯩ ꯅꯨꯄꯤ ꯆꯦꯟꯕꯩ ꯄꯥꯎꯗꯨꯔꯣ?" "ꯍꯣꯏ, ꯆꯦꯜꯂꯦ꯫ ꯂꯨꯍꯣꯡꯉꯅꯤ ꯑꯊꯨꯕꯗ꯫ ꯅꯪꯗꯤ ꯀꯌꯥꯝ ꯋꯥꯠꯂꯤꯒꯦ? ꯅꯪꯁꯨ ꯑꯗꯨꯝ ꯌꯥꯔꯕꯅ ꯈꯜꯂꯤ꯫ ꯋꯥꯈꯜ ꯆꯥꯟꯅꯕꯕꯨ ꯑꯝꯇ ꯂꯩꯇ꯭ꯔꯤꯗ ꯑꯩꯗꯤ꯫ ꯂꯥꯛꯀꯅꯤꯗ ꯅꯪꯒꯤꯁꯨ ꯑꯃꯗꯤ꯫ ꯐꯔꯦꯗꯣ, ꯑꯩ ꯊꯝꯃꯒꯦ꯫ ꯑꯩ ꯁꯥꯏ ꯐꯣꯟ ꯇꯧꯔꯛꯑꯦ꯫" ꯁꯜꯕꯥꯅ ꯍꯣꯏ ꯍꯥꯏꯕꯒ ꯅꯪꯗꯦ ꯐꯣꯟꯗꯨ ꯉꯝꯕꯅ ꯐꯠ ꯑꯗꯨꯝ ꯀꯛꯊꯠꯈ꯭ꯔꯦ꯫ ꯏꯀꯥꯏꯔꯝꯒꯅꯤ ꯁꯜꯕꯥꯗꯣ꯫ ꯉꯝꯕꯅ ꯄꯥꯝꯃꯤꯕꯁꯨ ꯏꯀꯥꯏꯍꯟꯕꯗꯨꯅꯤ꯫ ꯕ꯭ꯔꯦꯗꯦꯟꯅ ꯃꯨꯠꯇꯣ ꯑꯃꯨꯛ ꯐꯠ ꯆꯦꯟꯖ ꯇꯧꯅꯕ ꯍꯥꯏꯔꯛꯂꯦ꯫ "ꯆꯠꯂꯣ ꯂꯥꯛꯑꯣ ꯌꯥꯔꯦ꯫ ꯑꯩ ꯅꯨꯄꯤ ꯆꯦꯟꯕ ꯆꯠꯄ ꯃꯇꯝ ꯆꯞ ꯆꯥꯔꯦ꯫ ꯊꯣꯛꯑꯒꯦ ꯑꯩꯁꯨ꯫ ꯅꯪꯁꯨ ꯆꯠꯅꯂꯤꯗꯥꯏ? ꯆꯠꯂꯣ ꯂꯥꯛꯑꯣ꯫" ꯍꯥꯏꯅ ꯍꯥꯏꯅ ꯃꯥꯅ ꯍꯥꯟꯅ ꯍꯧꯒꯠꯇꯨꯅ ꯃꯐꯤ ꯃꯔꯣꯜꯒ ꯐꯠ ꯐꯠ ꯍꯣꯡꯈ꯭ꯔꯦ꯫ ꯉꯝꯕꯁꯨ ꯇꯧꯖꯔꯁꯅꯨ ꯈꯟꯗꯨꯅ ꯋꯥꯒ ꯑꯝꯇ ꯉꯥꯡꯖꯗ꯭ꯔꯦ꯫ ꯑꯅꯤꯗꯨ ꯍꯧꯒꯠꯇꯨꯅ ꯊꯣꯛꯃꯤꯟꯅꯔꯛꯂꯤ꯫ ꯉꯝꯕꯅ ꯃꯌꯨꯝꯗ ꯆꯪꯍꯧꯔꯦ, ꯑꯗꯨꯒ ꯕ꯭ꯔꯦꯗꯦꯟꯗꯤ ꯑꯋꯣꯏ ꯇꯥꯅ ꯅꯨꯄꯤ ꯆꯦꯟꯕꯅꯤ ꯍꯥꯏꯗꯅ ꯒꯥꯔꯤ ꯑꯆꯧꯕꯗꯨꯒ ꯄꯨꯗꯨꯅ ꯆꯠꯈ꯭ꯔꯦ꯫ ꯉꯝꯕꯗꯨ ꯃꯌꯨꯝꯗ ꯍꯜꯂꯛꯂꯒ ꯃꯥꯒꯤ ꯀꯥꯗ ꯁꯨꯝ ꯍꯤꯞꯂꯝꯕꯗꯩ ꯇꯨꯝꯊꯔꯨꯔꯦ꯫ ꯅꯥꯀꯟꯗ ꯂꯩꯔꯤꯕ ꯐꯣꯟꯗꯨꯅ ꯔꯤꯡ ꯍꯟꯖꯤꯟ ꯍꯟꯖꯤꯟ ꯈꯤꯡꯕꯗꯨ ꯃꯥ ꯇꯥꯏ꯫ ꯑꯗꯨꯕꯨ ꯇꯨꯝꯅꯤꯡꯕꯅ ꯍꯦꯟꯃꯟꯕꯒꯤ ꯄꯥꯋꯔ ꯕꯇꯟꯗꯨꯗ ꯅꯝꯗꯨꯅ ꯉꯥꯏꯍꯥꯛ ꯂꯩꯇꯅ ꯃꯨꯊꯠꯂꯦ꯫ ꯍꯟꯖꯤꯟ ꯍꯟꯖꯤꯟ ꯈꯤꯡꯖꯤꯜꯂꯛꯄꯗꯨꯗ ꯇꯨꯝꯊꯕ ꯌꯥꯗ꯭ꯔꯦ꯫ ꯂꯧꯈꯠꯇꯨꯅ ꯌꯦꯡꯕꯗ ꯁꯅꯥꯒꯤ ꯑꯣꯏꯗꯨꯅ ꯂꯩꯔꯝꯂꯦ꯫ ꯅꯍꯥꯟ ꯃꯈꯩ ꯑꯃꯨꯛꯇ ꯀꯣꯜ ꯍꯟꯖꯤꯟꯅ ꯇꯧꯔꯛꯄ ꯍꯥꯏꯕꯗꯨ ꯈꯪꯗꯕ ꯃꯥꯅ ꯉꯁꯤ ꯂꯩꯔꯝꯂꯤꯕ ꯃꯤꯁ ꯀꯣꯜ ꯃꯌꯥꯝꯗꯨꯗ ꯏꯉꯛ ꯉꯛꯈ꯭ꯔꯦ꯫ ꯀꯣꯜꯗꯨ ꯑꯃꯨꯛ ꯍꯟꯗꯨꯅ ꯇꯧꯁꯤꯜꯂꯤ꯫ ꯔꯤꯡ ꯆꯠꯄꯒ ꯑꯁꯣꯝꯗꯒꯤ ꯄꯥꯏꯈꯠꯂꯛꯂꯤ꯫ "ꯉꯁꯥꯏ ꯄꯨꯡ ꯀꯌꯥꯗꯩꯅꯣ ꯑꯩꯅ ꯅꯉꯣꯟꯗ ꯀꯣꯜ ꯇꯧꯔꯛꯏꯁꯦ? ꯀꯥꯏ ꯆꯠꯂꯨꯒꯦ?" ꯏꯁꯧ ꯌꯥꯝꯅ ꯂꯥꯡꯅ ꯍꯥꯏꯔꯛꯄꯗꯨꯗ ꯉꯝꯕꯁꯨ ꯏꯉꯛ ꯉꯛꯅ, "ꯑꯩ ꯇꯨꯝꯊꯔꯨꯔꯦ꯫ ꯍꯟꯖꯤꯟ ꯍꯟꯖꯤꯟ ꯇꯧꯔꯛꯄꯗꯨꯗ ꯅꯪ ꯑꯣꯏꯔꯝꯗꯧ ꯃꯥꯟꯗꯦꯅ ꯌꯦꯡꯉꯨꯗ꯭ꯔꯦ꯫ ꯀꯩꯗꯧꯔꯒꯦ? ꯁꯤꯡꯊꯥꯗꯣ ꯃꯌꯨꯝꯗ ꯍꯜꯂꯛꯇꯦ ꯍꯥꯏꯁꯦ ꯗꯥ ꯕ꯭ꯔꯦꯗꯦꯟꯗꯣ ꯀꯃꯥꯏꯅ ꯇꯧꯕꯅꯣ? ꯃꯃꯥꯟꯅꯕꯤ ꯑꯃ ꯂꯥꯛꯑꯦꯅ ꯊꯣꯛꯎꯒꯦ ꯍꯥꯏꯔꯝꯃꯤ꯫ ꯑꯗꯨꯒ ꯍꯧꯖꯤꯛ ꯄꯨꯡ 7 ꯍꯦꯜꯂꯛꯑꯁꯤ ꯐꯥꯎꯕ ꯍꯜꯂꯛꯇ꯭ꯔꯤ ꯍꯥꯏ꯫ ꯅꯪ ꯗꯥ ꯕ꯭ꯔꯦꯗꯦꯟꯗꯣ ꯐꯥꯎꯒ ꯐꯥꯎꯅꯕ꯭ꯔꯥꯕ?" ꯉꯝꯕꯗꯨ ꯒ꯭ꯌꯥꯟ ꯂꯥꯛꯏ꯫ ꯍꯥꯏꯈꯤꯕꯒ ꯇꯧꯕꯒ ꯇꯧꯕꯅ ꯍꯥꯜꯂꯝꯂꯦ꯫ ꯀꯔꯝꯕ ꯂꯥꯂꯣꯡꯕ ꯁꯤꯖꯤꯟꯅꯔꯒ ꯂꯥꯟ ꯃꯥꯏ ꯄꯥꯛꯏꯕ ꯈꯜꯂꯨꯕꯗ ꯅꯣꯛꯅꯤꯡꯂꯛꯂꯤ꯫ ꯆꯦꯟꯅꯤꯅ ꯆꯠꯈ꯭ꯔꯕꯅꯤ, ꯆꯦꯜꯂꯝꯃꯅꯤ꯫